ꯃꯌꯥꯝ ꯄꯨꯝꯅꯃꯛꯄꯨ ꯌꯨꯇ꯭ꯌꯨꯕ ꯆꯦꯅꯦꯜ ꯌꯪ ꯃꯥꯏꯟꯁꯅ ꯇꯔꯥꯝꯅ ꯑꯣꯛꯆꯔꯤ꯫ ꯉꯁꯤ ꯃꯌꯥꯝꯗ ꯂꯤꯒꯗꯧꯔꯤꯕ ꯋꯥꯔꯤ ꯑꯁꯤ ꯅꯣꯔꯋꯦꯒꯤ ꯐꯨꯡꯒꯥ ꯋꯥꯔꯤꯅꯤ꯫ ꯐꯨꯡꯒꯥ ꯋꯥꯔꯤ ꯑꯁꯤꯒꯤ ꯃꯃꯤꯡꯅ ꯔꯥꯖꯀꯨꯃꯥꯔ 8 ꯁꯦꯟꯅꯗꯨꯅ ꯔꯥꯖꯀꯨꯃꯥꯔꯤ ꯂꯧꯕ꯫ ꯐꯨꯡꯒꯥ ꯋꯥꯔꯤ ꯑꯁꯤ ꯍꯧꯖꯔꯛꯂꯒꯦ꯫ ꯊꯥꯏꯅ ꯃꯃꯥꯡꯉꯩꯗ ꯎꯃꯪ ꯑꯃꯗ ꯂꯥꯏꯔꯕ ꯃꯇꯩ ꯃꯅꯥꯎ ꯑꯅꯤ ꯈꯥꯡꯄꯣꯛꯁꯪ ꯑꯃꯗ ꯂꯩꯔꯝꯃꯤ꯫ ꯃꯈꯣꯏ ꯁꯨ ꯅꯣꯝꯗꯨꯅ ꯅꯣꯡꯃꯒꯤ ꯆꯔꯥ ꯋꯥꯅ ꯇꯥꯜꯂꯝꯃꯤ꯫ ꯃꯈꯣꯏ ꯑꯅꯤꯒꯤ ꯃꯆꯥꯅꯨꯄꯥ ꯑꯍꯨꯝꯈꯛ ꯂꯩꯔꯝꯃꯤ꯫ ꯃꯆꯥꯅꯨꯄꯥ ꯑꯇꯣꯝꯕꯗꯨꯒꯤ ꯃꯃꯤꯡ ꯁꯤꯟꯗꯔꯂꯦꯠ ꯀꯧꯔꯝꯃꯤ꯫ ꯃꯍꯥꯛꯇꯤ ꯀꯔꯤꯁꯨ ꯇꯧꯔꯝꯗꯦ꯫ ꯅꯣꯡꯃꯗꯤ ꯃꯆꯥꯅꯨꯄꯥ ꯑꯍꯟꯗꯨ ꯃꯥꯒꯤ ꯄꯨꯟꯁꯤ ꯃꯔꯣꯝꯗꯣꯝ ꯂꯦꯞꯆꯔꯨꯔꯒꯦ ꯍꯥꯏꯔꯒ ꯃꯌꯨꯝ ꯊꯥꯗꯣꯛꯇꯨꯅ ꯆꯠꯂꯝꯃꯤ꯫ ꯃꯍꯥꯛ ꯅꯨꯃꯤꯠ ꯆꯨꯞꯄꯗꯨꯃ ꯆꯠꯂꯝꯃꯤ꯫ ꯅꯨꯃꯤꯠ ꯇꯥꯁꯤꯜꯂꯛꯄꯗ ꯃꯍꯥꯛ ꯀꯣꯅꯨꯡ ꯑꯃꯗ ꯌꯧꯔꯛꯂꯝꯃꯤ꯫ ꯅꯤꯡꯊꯧꯗꯨ ꯃꯄꯥꯟꯗ ꯂꯦꯞꯇꯨꯅ ꯂꯩꯔꯝꯃꯤ꯫ ꯅꯤꯡꯊꯧꯗꯨꯅ ꯃꯉꯣꯟꯗ ꯃꯍꯥꯛ ꯀꯗꯥꯏꯗ ꯆꯠꯂꯤꯕꯅꯣ ꯍꯪꯂꯝꯃꯤ꯫ ꯃꯗꯨꯗ ꯃꯍꯥꯛꯅ ꯈꯨꯝꯂꯝꯃꯤ, "ꯏꯅꯤꯡꯊꯧ, ꯑꯩ ꯃꯥꯂꯦꯝꯁꯤꯗ ꯑꯩꯒꯤ ꯃꯐꯝ ꯑꯃ ꯊꯤꯕ ꯆꯠꯂꯤꯕꯅꯤ"꯫ ꯅꯤꯡꯊꯧꯗꯨꯅ ꯍꯥꯏꯔꯛꯂꯝꯃꯤ, "ꯑꯗꯨꯗꯤ ꯅꯪ ꯑꯩꯒꯤ ꯁꯒꯣꯜ 8ꯁꯤ ꯁꯦꯟꯅꯒꯦꯔꯥ? ꯅꯪꯅ ꯅꯨꯃꯤꯠ ꯆꯨꯞꯄ ꯑꯃ ꯁꯒꯣꯜ 8ꯁꯤ ꯁꯦꯟꯅꯔꯒ ꯅꯨꯡꯗꯥꯡꯗ ꯅꯪꯅ ꯃꯈꯣꯏꯅ ꯀꯔꯤ ꯀꯔꯤ ꯆꯥꯏ ꯊꯛꯏ ꯍꯥꯏꯕ ꯉꯝꯂꯕꯗꯤ ꯑꯩꯒꯤ ꯏꯆꯥꯅꯨꯄꯤ ꯔꯥꯖꯀꯨꯃꯥꯔꯤ ꯑꯃꯗꯤ ꯂꯩꯕꯥꯛ ꯇꯪꯈꯥꯏ ꯑꯃ ꯅꯪꯉꯣꯟꯗ ꯄꯤꯒꯅꯤ꯫ ꯀꯔꯤꯒꯨꯝꯕ ꯉꯝꯗ꯭ꯔꯕꯗꯤ ꯑꯩꯒꯤ ꯊꯥꯡꯁꯥꯡꯁꯤꯅ ꯅꯪꯒꯤ ꯅꯅꯪꯒꯟꯗ 3ꯂꯛ ꯆꯤꯡꯒꯅꯤ"꯫ ꯅꯍꯥ ꯄꯥꯈꯪ ꯑꯗꯨꯗꯤ ꯁꯒꯣꯜ 8ꯇꯨ ꯁꯦꯟꯅꯕꯗꯤ ꯑꯔꯥꯏꯕ ꯊꯕꯛꯅꯤ ꯈꯜꯂꯝꯃꯤ꯫ ꯃꯊꯪꯒꯤ ꯑꯌꯨꯛꯇ ꯁꯒꯣꯜꯁꯪꯗꯒꯤ ꯁꯒꯣꯜ 8ꯇꯨ ꯊꯥꯗꯣꯔꯛꯂꯝꯃꯤ꯫ ꯁꯒꯣꯜꯁꯤꯡꯗꯨ ꯁꯒꯣꯜꯁꯪꯗꯨꯗꯒꯤ ꯊꯥꯗꯣꯛꯈꯤꯕꯒ ꯌꯥꯝꯅ ꯌꯥꯡꯅ ꯆꯦꯟꯈꯤꯔꯝꯃꯤ꯫ ꯅꯍꯥ ꯄꯥꯈꯪ ꯑꯗꯨꯁꯨ ꯆꯤꯡ, ꯇꯝꯄꯥꯛ ꯑꯃꯗꯤ ꯎꯃꯪꯗ ꯁꯒꯣꯜꯁꯤꯡ ꯑꯗꯨꯕꯨ ꯇꯥꯟꯅꯔꯝꯃꯤ꯫ ꯅꯍꯥ ꯄꯥꯈꯪ ꯑꯗꯨꯁꯨ ꯁꯒꯣꯜꯁꯤꯡꯗꯨ ꯐꯅ ꯁꯥꯡꯅ ꯇꯥꯟꯅꯔꯛꯄꯗꯨꯗ ꯋꯥꯔꯛꯂꯝꯃꯤ꯫ ꯃꯍꯥꯛ ꯑꯆꯧꯕ ꯅꯨꯡꯖꯥꯎ ꯑꯃꯒꯤ ꯃꯅꯥꯛꯇ ꯂꯥꯛꯂꯝꯃꯤ꯫ ꯅꯨꯡꯖꯥꯎꯗꯨꯒꯤ ꯃꯅꯥꯛꯇ ꯍꯅꯨꯕꯤ ꯑꯃ ꯃꯣꯏꯊꯥꯞ ꯅꯥꯏꯗꯨꯅ ꯂꯩꯔꯝꯃꯤ꯫ ꯍꯅꯨꯕꯤ ꯑꯗꯨꯅ ꯅꯍꯥ ꯄꯥꯈꯪ ꯑꯗꯨꯅ ꯃꯁꯥꯗꯨ ꯍꯨꯃꯥꯡꯅ ꯄꯨꯡꯂꯨꯞ ꯂꯨꯞꯇꯨꯅ ꯁꯒꯣꯜꯁꯤꯡꯗꯨ ꯇꯥꯟꯅꯔꯛꯄꯗꯨ ꯎꯔꯝꯃꯤ꯫ ꯍꯅꯨꯕꯤ ꯑꯗꯨꯅ ꯀꯧꯔꯛꯂꯝꯃꯤ, "ꯏꯆꯥꯅꯨꯄꯥ, ꯁꯣꯝꯗ ꯂꯥꯛꯑꯣ, ꯁꯣꯝꯗ, ꯑꯩ ꯅꯪꯒꯤ ꯅꯁꯝꯗꯨ ꯍꯥꯠꯄꯤꯒꯦ"꯫ ꯅꯍꯥ ꯄꯥꯈꯪ ꯑꯗꯨꯁꯨ ꯍꯅꯨꯕꯤꯗꯨꯒꯤ ꯅꯥꯀꯟꯗ ꯐꯝꯗꯨꯅ ꯃꯀꯣꯛꯇꯨ ꯍꯅꯨꯕꯤꯗꯨꯒꯤ ꯇꯝꯄꯥꯛꯇ ꯊꯝꯗꯨꯅ ꯍꯅꯨꯕꯤꯗꯨꯗ ꯃꯥꯒꯤ ꯃꯁꯝꯗꯨ ꯍꯥꯠꯍꯜꯂꯝꯃꯤ꯫ ꯍꯅꯨꯕꯤꯗꯨꯅ ꯃꯥꯒꯤ ꯃꯁꯝꯗꯨ ꯅꯨꯃꯤꯠ ꯆꯨꯞꯄꯗꯨꯃ ꯍꯥꯠꯄꯤꯔꯝꯃꯤ꯫ ꯅꯨꯃꯤꯗꯥꯡ ꯋꯥꯏꯔꯝ ꯑꯣꯏꯔꯛꯄꯗ ꯅꯍꯥ ꯄꯥꯈꯪ ꯑꯗꯨꯅ ꯍꯅꯨꯕꯤ ꯑꯗꯨꯗ ꯍꯥꯏꯔꯝꯃꯤ, "ꯑꯩ ꯍꯧꯖꯤꯛꯇꯤ ꯌꯨꯝ ꯌꯧꯅꯕ ꯆꯠꯈ꯭ꯔꯒꯦ꯫ ꯅꯤꯡꯊꯧꯒꯤ ꯀꯣꯅꯨꯡꯗ ꯍꯟꯕꯒꯤ ꯃꯊꯧ ꯇꯥꯗ꯭ꯔꯦ"꯫ ꯃꯗꯨꯗ ꯍꯅꯨꯕꯤ ꯑꯗꯨꯅ ꯍꯥꯏꯔꯛꯂꯝꯃꯤ, "ꯏꯆꯥꯅꯨꯄꯥ, ꯉꯥꯏꯈꯣ꯫ ꯅꯤꯡꯊꯧꯒꯤ ꯁꯒꯣꯜꯁꯤꯡꯗꯨ ꯅꯨꯃꯤꯠ ꯇꯥꯁꯤꯜꯂꯛꯄꯗ ꯃꯐꯝꯁꯤ ꯐꯥꯎꯗꯨꯅ ꯂꯥꯛꯀꯅꯤ꯫ ꯅꯪꯁꯨ ꯁꯒꯣꯜꯁꯤꯡ ꯑꯗꯨꯒ ꯄꯨꯟꯅ ꯀꯣꯅꯨꯡꯗ ꯍꯟꯃꯤꯟꯅꯈꯣ꯫ ꯅꯪ ꯃꯐꯝꯁꯤꯗ ꯅꯨꯃꯤꯠ ꯆꯨꯞꯄ ꯑꯃ ꯂꯩ, ꯁꯒꯣꯜꯁꯤꯡꯗꯨ ꯁꯦꯟꯅꯗꯦ ꯍꯥꯏꯕ ꯀꯅꯥꯅꯁꯨ ꯈꯪꯂꯣꯏ"꯫ ꯑꯁꯨꯝꯅ ꯁꯒꯣꯜꯁꯤꯡ ꯑꯗꯨꯅ ꯃꯐꯝꯗꯨ ꯐꯥꯎꯗꯨꯅ ꯂꯥꯛꯄꯗ ꯍꯅꯨꯕꯤ ꯑꯗꯨꯅ ꯅꯍꯥ ꯄꯥꯈꯪ ꯑꯗꯨꯗ ꯏꯁꯤꯡ ꯕꯣꯇꯜ ꯑꯃꯒ ꯏꯁꯪ ꯈꯔꯒ ꯄꯤꯔꯒ ꯅꯤꯡꯊꯧꯗ ꯁꯒꯣꯜꯁꯤꯡꯗꯨꯅ ꯆꯥ ꯊꯛꯂꯤꯕꯗꯨ ꯃꯗꯨꯅꯤ ꯍꯥꯏꯔꯒ ꯅꯤꯡꯊꯧꯗ ꯄꯤꯌꯨ ꯍꯥꯏꯔꯝꯃꯤ꯫ ꯅꯍꯥ ꯄꯥꯈꯪ ꯑꯗꯨꯁꯨ ꯍꯅꯨꯕꯤ ꯑꯗꯨꯅ ꯍꯥꯏꯔꯤꯕꯗꯨ ꯇꯧꯔꯝꯃꯤ꯫ ꯅꯤꯡꯊꯧꯅ ꯃꯉꯣꯟꯗ ꯍꯪꯂꯝꯃꯤ, "ꯅꯍꯥꯛ ꯅꯨꯃꯤꯠ ꯆꯨꯞꯄ ꯑꯃ ꯑꯩꯒꯤ ꯁꯒꯣꯜꯁꯤꯡ ꯑꯁꯤ ꯁꯦꯜꯂꯨꯕ꯭ꯔꯥ"? ꯃꯗꯨꯗ ꯅꯍꯥ ꯄꯥꯈꯪ ꯑꯗꯨꯅ ꯈꯨꯝꯂꯝꯃꯤ, "ꯍꯣꯏ ꯏꯅꯤꯡꯊꯧ, ꯑꯩ ꯁꯒꯣꯜꯁꯤꯡꯗꯨ ꯁꯦꯟꯅꯖꯔꯨꯏ"꯫ ꯅꯤꯡꯊꯧꯗꯨꯅ ꯍꯥꯏꯔꯛꯂꯝꯃꯤ, "ꯑꯗꯨꯗꯤ ꯑꯩꯒꯤ ꯁꯒꯣꯜꯁꯤꯡ ꯑꯁꯤꯅ ꯀꯔꯤ ꯀꯔꯤ ꯆꯥ ꯊꯛꯏ"? ꯅꯍꯥ ꯄꯥꯈꯪ ꯑꯗꯨꯅ ꯍꯅꯨꯕꯤꯗꯨꯅ ꯄꯤꯔꯛꯄ ꯏꯁꯤꯡ ꯕꯣꯇꯜ ꯑꯗꯨꯒ ꯏꯁꯪ ꯈꯔꯗꯨꯒ ꯅꯤꯡꯊꯧꯗꯨꯗ ꯄꯤꯗꯨꯅ ꯁꯒꯣꯜꯁꯤꯡ ꯑꯗꯨꯅ ꯆꯥ ꯊꯛꯂꯤꯕꯗꯨ ꯃꯗꯨꯅꯤ ꯍꯥꯏꯔꯝꯃꯤ꯫ ꯃꯗꯨ ꯇꯥꯕꯗ ꯅꯤꯡꯊꯧꯗꯨ ꯌꯥꯝꯅ ꯁꯥꯎꯔꯛꯂꯝꯃꯤ꯫ ꯃꯍꯥꯛꯅ ꯃꯅꯥꯏꯁꯤꯡ ꯑꯗꯨꯗ ꯅꯍꯥ ꯄꯥꯈꯪ ꯑꯗꯨ ꯃꯌꯨꯝꯗ ꯊꯤꯜꯂꯨꯅꯕ ꯍꯥꯏꯔꯝꯃꯤ꯫ ꯑꯗꯨꯕꯨ ꯃꯌꯨꯝꯗ ꯊꯤꯟꯗ꯭ꯔꯤꯉꯩꯗ ꯃꯥꯒꯤ ꯃꯅꯪꯒꯟꯗ ꯊꯥꯡꯁꯥꯡꯅ 3ꯂꯛ ꯆꯤꯡꯂꯒ ꯃꯗꯨꯗ ꯊꯨꯝ ꯍꯥꯞꯆꯤꯟꯅꯕ ꯍꯥꯏꯔꯝꯃꯤ꯫ ꯅꯍꯥ ꯄꯥꯈꯪꯗꯨ ꯃꯌꯨꯝ ꯌꯧꯔꯒ ꯌꯥꯝꯅ ꯋꯥꯅ ꯑꯅꯥꯕꯗꯨ ꯈꯥꯡꯗꯨꯅ ꯂꯩꯔꯝꯃꯤ꯫ ꯃꯍꯥꯛ ꯑꯗꯨꯒꯨꯝꯕ ꯊꯕꯛꯇꯨ ꯑꯃꯨꯛ ꯍꯟꯅ ꯇꯧꯔꯔꯣꯏ ꯈꯟꯖꯔꯝꯃꯤ꯫ ꯃꯊꯪꯒꯤ ꯅꯨꯃꯤꯠꯇ ꯃꯇꯩ ꯃꯅꯥꯎ ꯑꯗꯨꯒꯤ ꯑꯅꯤꯁꯨꯕ ꯃꯆꯥꯅꯨꯄꯥꯗꯨ ꯃꯥꯂꯦꯝꯗ ꯃꯥꯒꯤꯁꯨ ꯃꯐꯝ ꯑꯃ ꯊꯤꯔꯨꯒꯦ ꯍꯥꯏꯗꯨꯅ ꯆꯠꯈꯤꯔꯝꯃꯤ꯫ ꯃꯃꯥ ꯃꯄꯥꯅ ꯃꯥꯕꯨ ꯆꯠꯇꯅꯕ ꯈꯝꯂꯝꯃꯤ꯫ ꯃꯌꯥꯝꯕꯒꯤ ꯍꯧꯖꯤꯛ ꯑꯣꯏꯔꯤꯕ ꯐꯤꯕꯝ ꯑꯗꯨ ꯌꯦꯡꯉꯨ ꯍꯥꯏꯔꯝꯃꯤ꯫ ꯑꯗꯨꯕꯨ ꯑꯅꯤꯁꯨꯕ ꯃꯆꯥꯅꯨꯄꯥꯗꯨ ꯃꯃꯥ ꯃꯄꯥꯅ ꯍꯥꯏꯔꯤꯕꯗꯨ ꯏꯜꯂꯝꯗꯦ꯫ ꯃꯍꯥꯛꯁꯨ ꯃꯌꯨꯝ ꯊꯥꯗꯣꯛꯇꯨꯅ ꯆꯠꯂꯝꯃꯤ꯫ ꯃꯍꯥꯛꯁꯨ ꯅꯨꯃꯤꯠ ꯆꯨꯞꯄꯗꯨꯃ ꯆꯠꯂꯒ ꯅꯤꯡꯊꯧꯒꯤ ꯀꯣꯅꯨꯡꯗ ꯌꯧꯔꯛꯂꯝꯃꯤ꯫ ꯅꯤꯡꯊꯧꯗꯨ ꯃꯄꯥꯟꯗ ꯂꯦꯞꯇꯨꯅ ꯂꯩꯔꯝꯃꯤ꯫ ꯅꯤꯡꯊꯧꯅ ꯃꯍꯥꯛ ꯀꯗꯥꯏꯗ ꯆꯠꯂꯤꯕꯅꯣ ꯍꯪꯂꯝꯃꯤ꯫
Naha pakhang adusu mayambagum malemsida magi mafam ama thiba chatlibani khumlami ningthauna magi sagol taretu senana bahairami mayambaduda haikhiba adugum mangodasu mana tawgadaba thabak amadi thabaktu pangthokpa ngamdrabadi maduda phanggadaba dandidu hairami naha pakhang adusu ningthauna hairibadu yarami sagol sing aduna kari kari chai thaki senabadi araiba thabakni khalami nongalakpaga sagol sangdagi sagol taretu thadoklami sagol sing adu chenkhirami naha pakhang du mayambagum sing tampak umang wamang phauduna sagol sing adu butana batarami mahaksu mayambaga chap manana dasa tarami yamna sangna sagol sing du tanaraklaga nungjau amagi manakta moithap naiduna lairibi hanubi du thengnarami hanubi aduna mabu ubada haraklami Isanupa somda lao ay nangi nasamdu hatpige naha pakhang adusu sagol sing adu moina chening ba mafamda chenja khrasanu mahakti hanubi adugi manakta potha haurage khalami asumna sagol sing adusu chen khirami masu hanubi adugi manakta potha duna lehorami mahak hanubi adugi tapakta leiduna nungaina leirami numit asilakpada sagol sing adu mafamdu phauduna laklami mahak hanubi aduna pirakpa ising bottle aduga isang khara duga puraga laklaga ningthauda pirami sagol sing aduna cha thaklibadu maduni hairami khudakta ningthau aduna yamna sauna mahakki mananganduda thangsangna ahumlak chinglaga maduda thum haptuna mabu mayumda thakhinaba manai singda yathang pirami asumna naha pakhang adu mayumda yawraklaga Thaudok pumna maktu imungi miyoi singda thawai wana tamlami mahak amuk hanna thabaktu tawraroi hairami ahum suba numita manau atomba sindarlettu mayum thadoktu na chatke aduga ningthaugi sagol taretu seluge hairami mayamba ani na mabu karem nabirami noksin birami makhoi ani na haraklami aikhoi ani na pangthokpa ngamdaba thabaktu nangna pangthokani haiba Tumba chaba nattana karisu tawdaba nangna thabaktu mai pakna pangthokani haiba Sindarlet na khumlami hoi ai chattuna thabaktu pangthokluge mayamba ani na mangonda noksin biraklami mama mapana mabu chattanaba khamlami adubu Sindarlet makhoina thingba ngamlamdi mahak ningthaudugi manakta laklami numit tarakpada ningthaugi konungdu yawraklami ningthaudu hanagum mapanda leptuna leirami Mahangna Sindarletta kadaida chatlibano hanglami maduda Sindarletna mahakti malemsida magi mafam ama thiba chatlibani khumlami ningthauna mahak kadaidagi lakpano hanglami mahangna thabaktu pidringaida naha pakhang adu hana masak khangdokpa pamlami Sindarletna mahak kadaidagi lakpano hairami mahak ningthaugi sagol taretu senaramba naha pakhang anidugi manawni haina masak taklami Mangonda thabaktu pibiyu hairami mayamba anidu palakpaduda ningthaudu sauraklami ningthauduna hairaklami nangsu pangdaba naha pakhang anidugi manawnina nangsu thabaktu pangthokpa ngamlon nangumba kaya thengnaraklabani Sindarletna khumlami adubu ai thabaktu pangthokani haina laklabanina aibu thabaktu amuktangdi pangthokjanabagi khudong chabadu pibiyu ningthauduna hairaklami phare adudi Nangna thabaktu pangthoklage na chap yungna leplabanina thabaktu pangthoklo Sindarletna hairami haujikti Rajkumari du aigi oiragadabani mathangi ayuk anganbada sagol sangdagi sagol taretu thadoraklami sagol sing aduna sing tampak umang wamang phauduna chelami Sindarletsu sagol sing adubu tanarami mahangna phana sangna chelaba matungda mahaksu Hanubi duna lairiba nungjaudugi manaktu yawraklami moithap naiduna lairibi hanubi aduna haraklami ichanupa lao nangi samdu ai hatpige sagol mamai yanduna chelliba Sindarletna hanubi aduda hairami abok aigi nakta oina lao mahangna nungjau mapadu hek lanthokpaga khwaidagi naha oiriba sagol aduna Sindarletna haraklami aingonda tongkhalau aikhoi chatkadaba yamna watli Sindarlet sagol duda tongkhatlami phana sangna chatlaba matungda sagol duna haraklami nahak hauji kari uba ngami
ꯁꯤꯟꯗꯔꯂꯦꯠꯅ ꯀꯔꯤꯁꯨ ꯎꯗꯦ ꯍꯥꯏꯅ ꯈꯨꯝꯂꯝꯃꯤ꯫ ꯈꯔ ꯑꯃꯨꯛ ꯆꯠꯂꯒ ꯁꯒꯣꯜꯗꯨꯅ ꯑꯃꯨꯛ ꯍꯥꯏꯔꯛꯂꯝꯃꯤ, ꯅꯍꯥꯛ ꯍꯧꯖꯤꯛ ꯀꯔꯤ ꯎꯕ ꯉꯝꯕꯒꯦ? ꯍꯟꯗꯛꯁꯨ ꯁꯤꯟꯗꯔꯂꯦꯠꯅ ꯀꯔꯤꯁꯨ ꯎꯗꯦ ꯍꯥꯏꯅ ꯈꯨꯝꯂꯝꯃꯤ꯫ ꯐꯅ ꯁꯥꯡꯅ ꯆꯠꯂꯕ ꯃꯇꯨꯡꯗ ꯁꯒꯣꯜꯗꯨꯅ ꯑꯃꯨꯛ ꯍꯪꯂꯛꯂꯝꯃꯤ, ꯅꯍꯥꯛ ꯍꯧꯖꯤꯛꯁꯨ ꯀꯔꯤꯃꯠꯇ ꯎꯗ꯭ꯔꯤꯕ꯭ꯔꯥ? ꯃꯗꯨꯗ ꯁꯤꯟꯗꯔꯂꯦꯠꯅ ꯈꯨꯝꯂꯝꯃꯤ, ꯑꯣ, ꯀꯔꯤꯒꯨꯝꯕ ꯑꯉꯧꯕ ꯑꯃꯗꯤ ꯎꯔꯦ꯫ ꯃꯁꯤ ꯌꯦꯡꯕꯗ ꯑꯆꯧꯕ ꯎ ꯄꯥꯝꯕꯤ ꯑꯃꯒꯤ ꯃꯈꯣꯛ ꯃꯥꯜꯂꯤ꯫ ꯁꯒꯣꯜꯗꯨꯅ ꯍꯥꯏꯔꯛꯂꯝꯃꯤ, ꯑꯩꯈꯣꯏꯅ ꯆꯠꯀꯗꯧꯔꯤꯕꯁꯤ ꯃꯐꯝ ꯑꯗꯨꯗꯅꯤ꯫ ꯃꯈꯣꯏꯅ ꯑꯆꯧꯕ ꯎꯀꯛ ꯑꯗꯨꯒꯤ ꯃꯅꯥꯛ ꯌꯧꯔꯛꯄꯗ ꯁꯒꯣꯜ ꯑꯍꯟ ꯑꯗꯨꯅ ꯎꯀꯛꯇꯨ ꯊꯨꯒꯥꯏꯕꯗ ꯊꯣꯡ ꯃꯆꯥ ꯑꯃ ꯊꯦꯡꯅꯔꯝꯃꯤ꯫ ꯊꯣꯡꯗꯨ ꯍꯥꯡꯗꯣꯛꯂꯨꯕꯗ ꯀꯥ ꯃꯆꯥ ꯑꯃ ꯂꯩꯔꯝꯃꯤ꯫ ꯀꯥꯗꯨꯗ ꯃꯩ ꯍꯧꯐꯝ ꯑꯃ, ꯐꯝꯅꯕ ꯐꯥꯟ ꯈꯔꯒ, ꯊꯣꯡꯗꯨꯒꯤ ꯃꯔꯨꯝꯗ ꯀꯣꯜꯍꯤꯡ ꯀꯥꯔꯕ ꯊꯥꯡꯁꯥꯡ ꯑꯃꯒ ꯆꯐꯨ ꯃꯆꯥ ꯑꯃꯒ ꯂꯩꯔꯝꯕ ꯊꯦꯡꯅꯔꯝꯃꯤ꯫ ꯁꯒꯣꯜ ꯑꯗꯨꯅ ꯁꯤꯟꯗꯔꯂꯦꯠꯇ ꯍꯥꯏꯔꯝꯃꯤ, ꯅꯍꯥꯛ ꯊꯥꯡꯁꯥꯡꯗꯨ ꯊꯧꯍꯟꯕ ꯉꯝꯒꯗ꯭ꯔꯥ? ꯁꯤꯟꯗꯔꯂꯦꯠꯅ ꯊꯥꯡꯗꯨꯕꯨ ꯐꯦꯡꯂꯝꯃꯤ, ꯑꯗꯨꯕꯨ ꯊꯥꯡꯁꯥꯡꯗꯨ ꯊꯧꯍꯟꯕꯗꯤ ꯉꯝꯂꯝꯗꯦ꯫ ꯆꯐꯨꯗꯨꯗ ꯌꯥꯎꯕ ꯏꯁꯤꯡꯗꯨ ꯍꯥꯞꯂꯒ ꯌꯦꯡꯕꯗꯗꯤ ꯊꯥꯡ ꯃꯌꯥꯗꯨ ꯊꯧꯔꯛꯂꯝꯃꯤ꯫ ꯁꯒꯣꯜꯗꯨꯅ ꯍꯥꯏꯔꯛꯂꯝꯃꯤ, ꯐꯔꯦ, ꯊꯥꯡꯗꯨ ꯅꯪꯅ ꯄꯨꯔꯒ ꯂꯥꯛꯎ꯫ ꯊꯥꯡꯁꯥꯡꯗꯨꯅ ꯑꯩꯈꯣꯏ ꯁꯒꯣꯜ 8ꯀꯤ ꯀꯣꯛ ꯑꯁꯤ ꯅꯪꯒꯤ ꯂꯨꯍꯣꯡꯕ ꯅꯨꯃꯤꯠꯇ ꯀꯛꯊꯠꯂꯨ꯫ ꯑꯩꯈꯣꯏ ꯍꯥꯟꯅꯒꯨꯝ ꯔꯥꯖꯀꯨꯃꯥꯔ ꯑꯃꯨꯛ ꯑꯣꯏꯔꯛꯀꯅꯤ꯫ ꯑꯩꯈꯣꯏ ꯅꯪꯅ ꯂꯨꯍꯣꯡꯒꯗꯧꯔꯤꯕ ꯔꯥꯖꯀꯨꯃꯥꯔꯤ ꯑꯗꯨꯒꯤ ꯃꯕꯨꯡ 8ꯅꯤ꯫ ꯑꯩꯈꯣꯏꯅ ꯀꯔꯤ ꯆꯥꯏ ꯊꯛꯏ ꯍꯥꯏꯕꯗꯨ ꯍꯦꯛ ꯅꯤꯡꯊꯧꯗ ꯍꯥꯏꯕꯒ ꯅꯤꯡꯊꯧꯅ ꯅꯪꯕꯨ ꯏꯆꯟꯅꯨꯄꯤꯒ ꯂꯨꯍꯣꯡꯕꯤꯒꯅꯤ꯫ ꯁꯥꯞ ꯑꯃꯅ ꯑꯩꯈꯣꯏ ꯏꯆꯤꯟ ꯏꯅꯥꯎ 8ꯁꯤ ꯁꯒꯣꯜ ꯑꯣꯟꯈꯤꯕꯅꯤ꯫ ꯅꯪꯅ ꯁꯒꯣꯜꯁꯤꯡ ꯑꯗꯨꯒꯤ ꯃꯀꯣꯛꯇꯨ ꯍꯦꯛ ꯀꯛꯄꯒ ꯃꯀꯣꯛꯁꯤꯡꯗꯨ ꯁꯒꯣꯜꯁꯤꯡ ꯑꯗꯨꯒꯤ ꯃꯃꯩꯗ ꯊꯝꯒꯗꯕꯅꯤ꯫ ꯃꯇꯝꯗꯨꯗ ꯑꯩꯈꯣꯏꯗ ꯂꯩꯔꯝꯕ ꯁꯥꯞ ꯑꯗꯨ ꯃꯥꯡꯈꯤꯒꯅꯤ꯫ ꯁꯤꯟꯗꯔꯂꯦꯠ ꯃꯈꯣꯏꯅ ꯍꯥꯏꯔꯤꯕꯗꯨ ꯇꯧꯒꯅꯤ ꯍꯥꯏꯅ ꯋꯥꯁꯛꯂꯝꯃꯤ꯫ ꯃꯈꯣꯏ ꯃꯐꯝꯗꯨ ꯊꯥꯗꯣꯛꯇꯨꯅ ꯍꯜꯂꯛꯂꯝꯃꯤ꯫ ꯐꯅ ꯁꯥꯡꯅ ꯂꯥꯛꯂꯕ ꯃꯇꯨꯡꯗ ꯁꯒꯣꯜꯗꯨꯅ ꯁꯤꯟꯗꯔꯂꯦꯠꯇ ꯍꯥꯏꯔꯛꯂꯝꯃꯤ, ꯅꯍꯥꯛ ꯀꯔꯤ ꯎꯕ ꯉꯝꯕꯒꯦ? ꯁꯤꯟꯗꯔꯂꯦꯠꯅ ꯀꯔꯤꯁꯨ ꯎꯗꯦ ꯍꯥꯏꯅ ꯈꯨꯝꯂꯝꯃꯤ꯫ ꯃꯥꯏꯜ ꯀꯌꯥ ꯆꯠꯂꯕ ꯃꯇꯨꯡꯗ ꯁꯒꯣꯜꯗꯨꯅ ꯁꯤꯟꯗꯔꯂꯦꯠꯇ ꯀꯔꯤ ꯎꯕꯒꯦ ꯍꯪꯂꯝꯃꯤ꯫ ꯃꯗꯨꯗ ꯁꯤꯟꯗꯔꯂꯦꯠꯅ ꯑꯔꯥꯞꯄꯗ ꯁꯪꯕꯥꯅꯕ ꯃꯆꯨꯒꯤ ꯃꯔꯝ ꯑꯃ ꯎꯏ ꯍꯥꯏꯅ ꯈꯨꯝꯂꯝꯃꯤ꯫ ꯁꯒꯣꯜ ꯑꯗꯨꯅ ꯃꯗꯨ ꯇꯨꯔꯦꯟꯅꯤ, ꯇꯨꯔꯦꯟꯗꯨ ꯂꯥꯟꯗꯨꯅ ꯆꯠꯀꯗꯧꯔꯤꯕꯅꯤ ꯍꯥꯏꯔꯝꯃꯤ꯫ ꯇꯨꯔꯦꯟꯗꯨꯗ ꯊꯣꯡ ꯑꯁꯥꯡꯕ ꯑꯃ ꯂꯩꯔꯝꯃꯤ꯫ ꯊꯣꯡ ꯑꯁꯥꯡꯕꯗꯨ ꯂꯥꯟꯗꯨꯅ ꯐꯅ ꯁꯥꯡꯅ ꯆꯠꯂꯕ ꯃꯇꯨꯡꯗ ꯁꯒꯣꯜꯗꯨꯅ ꯁꯤꯟꯗꯔꯂꯦꯠꯇ ꯀꯔꯤ ꯎꯕꯒꯦ ꯍꯪꯂꯝꯃꯤ꯫ ꯃꯗꯨꯗ ꯁꯤꯟꯗꯔꯂꯦꯠꯅ ꯑꯔꯥꯞꯄꯗ ꯆꯔꯆꯀꯨꯝꯕ ꯑꯃꯨꯕ ꯑꯃ ꯎꯏ ꯍꯥꯏꯔꯝꯃꯤ꯫ ꯁꯒꯣꯜꯗꯨꯅ ꯃꯈꯣꯏ ꯃꯐꯝ ꯑꯗꯨꯗ ꯆꯠꯂꯤꯕꯅꯤ ꯍꯥꯏꯔꯝꯃꯤ꯫ ꯁꯒꯣꯜꯁꯤꯡ ꯑꯗꯨꯅ ꯆꯔꯆ ꯑꯗꯨ ꯌꯧꯔꯛꯄꯗ ꯁꯒꯣꯜ 8 ꯑꯗꯨ ꯃꯁꯛ ꯃꯇꯧ ꯌꯥꯝꯅ ꯐꯖꯔꯕ ꯔꯥꯖꯀꯨꯃꯥꯔ 8 ꯑꯣꯜꯂꯛꯂꯝꯃꯤ꯫ ꯃꯈꯣꯏꯒꯤ ꯐꯤꯖꯣꯜ ꯑꯗꯨꯁꯨ ꯂꯪꯅ ꯐꯖꯔꯝꯃꯤ꯫ ꯃꯈꯣꯏ ꯆꯔꯆ ꯃꯅꯨꯡꯗꯨꯗ ꯆꯪꯂꯝꯃꯤ꯫ ꯆꯔꯆꯇꯨꯒꯤ ꯄꯨꯔꯣꯍꯤꯠꯅ ꯃꯈꯣꯏꯗ ꯌꯨꯒ ꯇꯜꯒ ꯄꯤꯔꯛꯂꯝꯃꯤ꯫ ꯁꯤꯟꯗꯔꯂꯦꯠꯁꯨ ꯆꯔꯆ ꯃꯅꯨꯡꯗꯨꯗ ꯆꯪꯂꯝꯃꯤ꯫ ꯄꯨꯔꯣꯍꯤꯠ ꯑꯗꯨꯅ ꯔꯥꯖꯀꯨꯃꯥꯔꯁꯤꯡ ꯑꯗꯨꯒꯤ ꯃꯀꯣꯛꯇ ꯅꯥꯟꯊꯗꯨꯅ ꯕꯣꯔ ꯄꯤꯕꯒ ꯃꯈꯣꯏ ꯆꯔꯆ ꯃꯄꯥꯟꯗ ꯊꯣꯛꯂꯛꯂꯝꯃꯤ꯫ ꯁꯤꯟꯗꯔꯂꯦꯠꯁꯨ ꯌꯨꯒ ꯇꯜꯒ ꯂꯧꯗꯨꯅ ꯆꯔꯆꯇꯨꯗꯒꯤ ꯊꯣꯔꯛꯂꯝꯃꯤ꯫ ꯔꯥꯖꯀꯨꯃꯥꯔꯁꯤꯡ ꯑꯗꯨꯗꯤ ꯆꯔꯆ ꯃꯄꯥꯟꯗ ꯍꯦꯛ ꯊꯣꯔꯛꯄꯒ ꯁꯒꯣꯜꯁꯤꯡꯗ ꯑꯃꯨꯛ ꯑꯣꯟꯈꯤꯔꯝꯃꯤ꯫ ꯁꯤꯟꯗꯔꯂꯦꯠꯁꯨ ꯁꯒꯣꯜ ꯑꯇꯣꯝꯕꯗꯨꯗ ꯇꯣꯡꯗꯨꯅ ꯄꯨꯟꯅ ꯆꯠꯃꯤꯟꯅꯔꯝꯃꯤ꯫ ꯃꯈꯣꯏꯅ ꯍꯅꯨꯕꯤ ꯑꯗꯨꯅ ꯂꯩꯔꯤꯕ ꯃꯐꯝꯗꯨ ꯐꯥꯎꯗꯨꯅ ꯂꯥꯛꯂꯝꯃꯤ꯫ ꯍꯅꯨꯕꯤ ꯑꯗꯨꯅ ꯁꯤꯟꯗꯔꯂꯦꯠꯇ ꯂꯥꯎꯔꯛꯂꯝꯃꯤ, ꯑꯗꯨꯕꯨ ꯁꯤꯟꯗꯔꯂꯦꯠꯇꯤ ꯁꯒꯣꯜꯗꯨ ꯀꯟꯅ ꯊꯧꯕꯅ ꯍꯅꯨꯕꯤꯗꯨꯅ ꯍꯥꯏꯔꯤꯕꯗꯨ ꯇꯥꯔꯝꯗꯦ, ꯑꯗꯨꯕु ꯍꯅꯨꯕꯤꯗꯨ ꯁꯥꯎꯔꯦ ꯍꯥꯏꯕꯗꯤ ꯎꯔꯝꯃꯤ꯫ ꯃꯈꯣꯏꯅ ꯀꯣꯅꯨꯡꯗꯨ ꯌꯧꯔꯛꯄꯗꯗꯤ ꯃꯝꯂꯦ꯫ ꯅꯤꯡꯊꯧ ꯑꯗꯨꯗꯤ ꯃꯈꯣꯏꯕꯨ ꯍꯜꯂꯛꯄ ꯉꯥꯏꯗꯨꯅ ꯂꯩꯔꯝꯃꯤ꯫ ꯅꯤꯡꯊꯧꯅ ꯁꯤꯟꯗꯔꯂꯦꯠꯇ ꯍꯥꯏꯔꯛꯂꯝꯃꯤ, ꯅꯍꯥꯛ ꯁꯒꯣꯜꯁꯤꯡ ꯑꯁꯤꯕꯨ ꯅꯨꯃꯤꯠ ꯆꯨꯞꯄ ꯑꯃ ꯁꯦꯟꯅꯔꯨꯕ꯭ꯔꯥ? ꯁꯤꯟꯗꯔꯂꯦꯠꯅ ꯁꯦꯟꯅꯔꯨꯏ ꯍꯥꯏꯅ ꯈꯨꯝꯂꯝꯃꯤ꯫ ꯑꯗꯨ ꯑꯣꯏꯔꯕꯗꯤ ꯃꯈꯣꯏꯅ ꯀꯔꯤ ꯀꯔꯤ ꯆꯥ ꯊꯛꯏ ꯍꯥꯏꯅ ꯅꯤꯡꯊꯧꯗꯨꯅ ꯍꯪꯂꯛꯂꯝꯃꯤ꯫ ꯁꯤꯟꯗꯔꯂꯦꯠꯅ ꯆꯔꯆꯇꯒꯤ ꯄꯨꯔꯛꯄ ꯌꯨ ꯑꯃꯗꯤ ꯇꯜꯗꯨ ꯅꯤꯡꯊꯧꯗꯨꯗ ꯎꯠꯂꯝꯃꯤ꯫ ꯁꯒꯣꯜꯁꯤꯡ ꯑꯗꯨꯅ ꯃꯗꯨ ꯆꯥꯏ ꯊꯛꯏ ꯍꯥꯏꯅ ꯍꯥꯏꯔꯝꯃꯤ꯫ ꯅꯤꯡꯊꯧꯗꯨꯅ ꯍꯥꯏꯔꯛꯂꯝꯃꯤ, ꯅꯍꯥꯛꯇꯤ ꯇꯁꯦꯡꯅ ꯁꯒꯣꯜꯁꯤꯡ ꯑꯁꯤ ꯁꯦꯟꯅꯔꯨꯔꯦ꯫ ꯍꯧꯖꯤꯛꯇꯤ ꯏꯆꯥꯅꯨꯄꯤꯁꯤ ꯅꯪꯉꯣꯟꯗ ꯂꯨꯍꯣꯡꯗꯨꯅ ꯄꯤꯔꯒꯅꯤ꯫ ꯂꯩꯕꯥꯛ ꯇꯪꯈꯥꯏ ꯑꯃꯁꯨ ꯅꯪꯉꯣꯟꯗ ꯄꯤꯔꯒꯅꯤ꯫ ꯑꯁꯨꯝꯅ ꯂꯨꯍꯣꯡꯅꯕ ꯁꯦꯝ ꯁꯥꯔꯝꯃꯤ꯫ ꯃꯌꯥꯝꯗꯨ ꯂꯨꯍꯣꯡꯕꯒꯤ ꯆꯥꯛꯂꯦꯟ ꯆꯥꯅꯕ ꯐꯝꯊꯔꯤꯉꯩꯗ ꯁꯤꯟꯗꯔꯂꯦꯠꯅ ꯍꯧꯒꯠꯇꯨꯅ ꯁꯒꯣꯜꯁꯪ ꯑꯗꯨꯗ ꯆꯠꯇꯨꯅ ꯁꯒꯣꯜꯁꯤꯡ ꯑꯗꯨꯒꯤ ꯃꯀꯣꯛꯇꯨ ꯊꯥꯡꯁꯥꯡꯗꯨꯅ ꯀꯛꯂꯝꯃꯤ꯫ ꯃꯀꯣꯛꯁꯤꯡꯗꯨ ꯃꯃꯩꯁꯤꯡꯗꯨꯒꯤ ꯃꯅꯥꯛꯇ ꯊꯝꯂꯝꯃꯤ꯫ ꯁꯒꯣꯜꯁꯤꯡ ꯑꯗꯨ ꯔꯥꯖꯀꯨꯃꯥꯔꯁꯤꯡ ꯑꯣꯏꯔꯛꯂꯝꯃꯤ꯫
mahakna Rajkumar Singh aduga luhongbagi chaklen aduda lakpada ningthaudu haraubagi ngamkhai leramde mahakna Cinderlet pu chetna kolami Rajkumari adusu yamna haraujarami ningthauduna Cinderlet ta makha tarami haujikti aigi leibak tangkhai ama nangi oirabani atopa leibak tangkhai asisu aina sikhraga nangi oiragadabani aigi isanupat Rajkumar taret asidi masa masagi leibak thijaruragani asumna Cinderlet Rajkumari aduga luhongduna nungaina pankhre wari si matang sida loisinjare wari silibada soikiba yaurabasu tabiriba pumnamakna ngakpinaba nolukna haijari